ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔꯗ ꯅꯨꯄꯤ ꯂꯥꯜ ꯅꯤꯡꯁꯤꯡ ꯅꯨꯃꯤꯠ ꯊꯧꯔꯝ, ꯄꯣꯄꯤ ꯄꯥꯝꯕꯤ ꯊꯥꯔꯤꯕꯁꯤꯡ ꯇꯣꯛꯍꯟꯅꯕ ꯑꯇꯣꯞꯄ ꯂꯧꯎ ꯄꯊꯥꯞꯀꯤ ꯊꯧꯁꯤꯜ, ꯁꯦꯅꯥꯄꯇꯤ ꯖꯤꯂꯥꯗ ꯑꯍꯨꯝꯁꯨꯕ ꯕꯔꯥꯛ ꯐꯦꯁꯇꯤꯚꯦꯜ, ꯇꯃꯦꯡꯂꯣꯡ ꯖꯤꯂꯥꯗ ꯑꯣꯔꯦꯟꯖ ꯐꯦꯁꯇꯤꯚꯦꯜ ꯍꯧꯗꯣꯛꯈꯤꯕ, ꯕꯤꯁꯅꯨꯄꯨꯔ ꯖꯤꯂꯥꯗ ꯁꯟꯒꯤ ꯃꯦꯂꯥ ꯑꯃꯁꯨꯡ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤ ꯁꯔꯨꯛ ꯑꯃ ꯑꯣꯏꯅ ꯑꯈꯟꯅꯕ ꯄꯥꯎꯗꯝꯗ ꯑꯩꯈꯣꯏꯒꯤ ꯆꯨꯔꯆꯥꯟꯄꯨꯔ ꯖꯤꯂꯥꯒꯤ ꯄꯥꯎꯃꯤ ꯐ꯭ꯔꯥꯟꯁꯤꯁ ꯁꯣꯉꯥꯇꯦꯅ ꯈ꯭ꯔꯤꯁꯃꯥꯁꯀꯤ ꯃꯇꯥꯡꯗ ꯄꯤꯔꯛꯄ ꯄꯥꯎꯗꯝ꯫ ꯃꯅꯤꯄꯨꯔꯗ ꯅꯨꯄꯤ ꯂꯥꯜ ꯅꯤꯡꯁꯤꯡ ꯅꯨꯃꯤꯠ ꯊꯧꯔꯝ ꯍꯧꯈꯤꯕ ꯅꯤꯡꯊꯧꯀꯥꯕ ꯅꯨꯃꯤꯠꯇ ꯄꯥꯛ ꯁꯟꯅ ꯄꯥꯡꯊꯣꯛꯅꯈꯤ꯫ ꯄꯥꯂꯟ ꯊꯧꯔꯝ ꯑꯁꯤ ꯃꯅꯤꯄꯨꯔ ꯈꯛꯇ ꯅꯠꯇꯅ ꯃꯅꯤꯄꯨꯔꯤꯁꯤꯡꯅ ꯈꯨꯟꯗꯥꯕ ꯑꯇꯩ ꯃꯐꯝꯁꯤꯡꯗꯁꯨ ꯄꯥꯡꯊꯣꯛꯅꯈꯤ꯫ ꯃꯅꯤꯄꯨꯔꯗ ꯔꯥꯖ꯭ꯌ ꯁꯔꯀꯥꯔꯅ ꯁꯤꯟꯗꯨꯅ ꯃꯄꯨꯡ ꯑꯣꯏꯕ ꯊꯧꯔꯝ ꯏꯝꯐꯥꯜꯒꯤ ꯅꯨꯄꯤ ꯂꯥꯜ ꯃꯦꯃꯣꯔꯤꯌꯦꯜ ꯀꯝꯄ꯭ꯂꯦꯛꯁ ꯑꯃꯁꯨꯡ TG higher secondary ꯁ꯭ꯀꯨꯜꯗ ꯄꯥꯡꯊꯣꯛꯈꯤ꯫ ꯊꯧꯔꯝ ꯑꯗꯨꯗ ꯄꯋꯥꯔ ꯃꯟꯇ꯭ꯔꯤ ꯊꯣꯉꯥꯝ ꯕꯤꯁ꯭ꯋꯖꯤꯠ ꯑꯃꯗꯤ ꯃꯍꯨꯠ ꯃꯟꯇ꯭ꯔꯤ ꯌꯨꯝꯅꯥꯝ ꯈꯦꯝꯆꯥꯟꯅ ꯂꯨꯆꯤꯡꯗꯨꯅ ꯅꯨꯄꯤ ꯂꯥꯜ ꯃꯦꯃꯣꯔꯤꯌꯦꯜ ꯀꯝꯄ꯭ꯂꯦꯛꯁꯇ ꯃꯤꯌꯥꯝꯅ ꯅꯨꯄꯤ ꯂꯥꯜ ꯂꯨꯆꯤꯡꯈꯤꯕꯤ ꯏꯃꯥꯁꯤꯡꯒꯤ ꯃꯐꯝꯗ ꯍꯩꯀꯠ ꯂꯩꯀꯠ ꯇꯝꯈꯤ꯫ ꯇꯨꯡꯗ ꯏꯝꯐꯥꯜꯒꯤ TG higher secondary ꯁ꯭ꯀꯨꯜꯗ ꯄꯥꯡꯊꯣꯛꯄ ꯊꯧꯔꯝꯗ ꯑꯊꯣꯏꯕ ꯃꯤꯊꯨꯡꯒꯤ ꯋꯥꯔꯣꯜ ꯄꯤꯔꯗꯨꯅ ꯄꯋꯥꯔ ꯃꯟꯇ꯭ꯔꯤ ꯊꯣꯉꯥꯝ ꯕꯤꯁ꯭ꯋꯖꯤꯠꯅ ꯍꯥꯏ, ꯂꯝꯗꯝ ꯑꯁꯤꯗ ꯈꯨꯗꯣꯡꯊꯤꯕ ꯀꯌꯥ ꯃꯥꯌꯣꯛꯅꯔꯛꯄ ꯃꯇꯝꯗ ꯅꯨꯄꯤꯁꯤꯡꯅ ꯑꯆꯧꯕ ꯊꯧꯗꯥꯡ ꯀꯌꯥ ꯂꯧꯗꯨꯅ ꯂꯥꯛꯂꯤ꯫ ꯃꯍꯥꯛꯅ ꯍꯥꯏ, ꯅꯨꯄꯤ ꯂꯥꯜꯒ ꯃꯔꯤ ꯂꯩꯅꯕ ꯐꯣꯇꯣ ꯑꯃꯗꯤ ꯑꯇꯩ ꯄꯣꯠꯂꯝ ꯀꯌꯥ ꯉꯥꯛ ꯁꯦꯟꯗꯨꯅ ꯊꯝꯅꯕꯒꯤꯗꯃꯛ ꯁꯔꯀꯥꯔꯅ ꯂꯨꯄꯥ ꯀꯣꯇꯤ 1 ꯂꯥꯈ 30 ꯀꯥꯏꯊꯣꯛꯂꯦ꯫ ꯑꯩꯈꯣꯏꯅ ꯉꯁꯤ ꯄꯥꯡꯊꯣꯛꯏꯕ ꯑꯣꯕꯖꯔꯕꯦꯁꯟ ꯄꯨꯝꯅꯃꯛꯁꯤꯡꯁꯦ ꯃꯇꯝꯗꯨꯗ ꯇꯧꯈꯤꯕ ꯀꯌꯥꯕꯨ ꯅꯤꯡꯁꯤꯡꯕꯒ ꯂꯣꯏꯅꯅ ꯑꯩꯈꯣꯏ ꯉꯁꯤ ꯊꯧꯅꯥ ꯐꯅ, ꯄꯥꯡꯒꯜ ꯂꯩꯅ ꯑꯃꯗꯤ ꯂꯤꯡꯖꯦꯜ ꯂꯩꯅ ꯂꯩꯕꯥꯛꯀꯤꯗꯃꯛꯇ, ꯏꯔꯝꯗꯝꯒꯤꯗꯃꯛꯇ ꯑꯩꯈꯣꯏꯅ ꯍꯣꯠꯅꯃꯤꯟꯅꯔꯀꯥꯟꯗ ꯆꯥꯎꯈꯠꯄ ꯑꯃ ꯄꯨꯔꯛꯄ ꯑꯁꯤꯅ ꯑꯩꯈꯣꯏ ꯉꯁꯤ ꯅꯨꯄꯤ ꯂꯥꯜꯒꯤ ꯄꯥꯡꯊꯣꯛꯂꯤꯕꯁꯤꯒꯤ ꯃꯒꯨꯟ ꯇꯥꯛꯀꯅꯤ ꯍꯥꯏꯕ ꯋꯥꯐꯝꯁꯤ ꯍꯥꯏꯖꯔꯒ, ꯄꯨꯝꯅꯃꯛ ꯍꯣꯠꯅꯃꯤꯟꯅꯕ ꯑꯗꯨꯒ ꯂꯩꯔꯝꯃꯤꯕ ꯋꯥꯈꯜꯂꯣꯟ ꯐꯤꯗꯝꯅꯤꯡꯉꯥꯏ ꯑꯣꯏꯕ ꯊꯕꯛꯁꯤꯡ ꯈꯛꯇꯅ ꯉꯁꯤ ꯅꯤꯡꯁꯤꯡꯉꯤꯕ ꯑꯩꯈꯣꯏꯅ ꯂꯩꯁꯨ ꯀꯠꯂꯤꯕꯁꯤꯡꯁꯦ ꯉꯁꯤꯒꯤ ꯃꯤꯔꯣꯜꯅꯁꯨ ꯑꯁꯤꯒꯨꯝꯕ ꯑꯐꯕ ꯊꯧꯅꯥ ꯂꯩꯕ, ꯄꯥꯡꯒꯜ ꯂꯩꯅ ꯑꯃꯗꯤ ꯂꯤꯡꯖꯦꯜ ꯂꯩꯅ ꯂꯩꯕꯥꯛꯀꯤꯗꯃꯛꯇ ꯀꯠꯊꯣꯛꯄ ꯉꯝꯕꯒꯤ ꯃꯐꯝꯗ ꯊꯕꯛ ꯇꯧꯕ ꯃꯇꯝꯗ ꯑꯩꯈꯣꯏꯁꯨ ꯇꯨꯡꯒꯤ ꯃꯤꯔꯣꯜꯅ ꯂꯩ ꯀꯠꯂꯣꯏꯗꯕꯒꯤ ꯃꯔꯝ ꯂꯩꯇꯦ꯫ ꯊꯧꯔꯝ ꯑꯗꯨꯗ ꯁꯔꯨꯛ ꯌꯥꯈꯤꯕ ꯃꯍꯨꯠ ꯃꯟꯇ꯭ꯔꯤ ꯌꯨꯝꯅꯥꯝ ꯈꯦꯝꯆꯥꯟ ꯁꯤꯡ꯫ ꯃꯅꯤꯄꯨꯔꯒꯤ ꯏꯇꯤꯍꯥꯁꯀꯤ ꯇꯥꯡꯀꯛ ꯀꯌꯥꯗ ꯑꯩꯈꯣꯏ ꯏꯃꯥ ꯏꯕꯦꯜꯁꯤꯡꯅ ꯂꯧꯔꯝꯕ ꯊꯧꯅꯥꯗꯨ ꯉꯁꯤꯁꯨ ꯍꯟꯗ꯭ꯔꯤ꯫ ꯚꯥꯔꯠꯀꯤ ꯀꯔꯝꯕ ꯖꯒꯥꯗ ꯏꯃꯥ ꯉꯥꯛꯇꯒꯤ ꯀꯩꯊꯦꯜ ꯂꯩꯒꯦ? ꯃꯅꯤꯄꯨꯔꯁꯤꯗ ꯂꯩ꯫ ꯑꯗꯨꯃꯥꯏꯅ ꯇꯧꯗꯅ ꯅꯨꯄꯤ ꯂꯥꯟꯁꯤꯁꯨ ꯄ꯭ꯔꯤꯊꯤꯕꯤꯒꯤ ꯑꯇꯣꯞꯄ ꯖꯒꯥ ꯑꯃꯠꯇꯗ ꯅꯨꯄꯤ ꯃꯌꯥꯝꯅ ꯍꯧꯔꯀꯥꯟꯗ ꯉꯁꯥꯏꯒꯤ ꯁꯥꯁꯟꯗꯨꯒꯤ ꯑꯦꯒꯦꯟꯁꯇ ꯂꯥꯟ ꯍꯧꯕ ꯍꯥꯏꯁꯦ ꯑꯩꯈꯣꯏ ꯃꯅꯤꯄꯨꯔꯒꯤ ꯏꯃꯥꯁꯤꯡꯅ ꯍꯧꯈꯤ꯫ ꯑꯗꯨꯅ ꯐꯤꯗꯝꯂꯕꯝ ꯑꯣꯏꯔꯝꯕ ꯏꯃꯥꯁꯤꯡꯗꯨ ꯉꯁꯤ ꯑꯩꯈꯣꯏꯅ ꯅꯤꯡꯁꯤꯡꯉꯒ ꯑꯩꯈꯣꯏꯒꯤ ꯂꯩꯈꯤꯗꯕꯁꯨ ꯌꯥꯎꯔꯦ, ꯂꯩꯕꯁꯨ ꯌꯥꯎꯔꯤ, ꯃꯈꯣꯏ ꯈꯨꯗꯤꯡꯃꯛ ꯈꯨꯔꯨꯝꯖꯔꯤ꯫ ꯃꯈꯣꯏꯒꯤ ꯄꯥꯡꯒꯜ ꯊꯧꯅꯥꯗꯨ ꯉꯁꯤꯒꯤ ꯖꯦꯅꯦꯔꯦꯁꯟꯗꯁꯨ ꯂꯩꯐꯝ ꯊꯣꯛꯑꯦꯅ ꯈꯜꯂꯤ꯫ ꯃꯅꯤꯄꯨꯔꯒꯤ ꯁꯃꯥꯖꯗ ꯑꯩꯈꯣꯏꯒꯤ ꯏꯃꯥ ꯏꯕꯦꯜ, ꯏꯆꯟ ꯏꯆꯦ, ꯑꯩꯈꯣꯏ ꯅꯨꯄꯤ ꯑꯣꯏꯕꯁꯤꯡꯅ ꯂꯧꯔꯤꯕ ꯗꯥꯏꯇꯁꯦ ꯄ꯭ꯔꯤꯊꯤꯕꯤꯒꯤ ꯃꯃꯥꯡꯗ ꯑꯩꯈꯣꯏ ꯂꯦꯝꯖꯅꯤꯡꯉꯥꯏꯅꯦꯅ ꯈꯜꯂꯤ꯫ ꯃꯅꯤꯄꯨꯔꯒꯤ ꯇꯣꯉꯥꯟ ꯇꯣꯉꯥꯟꯕ ꯆꯤꯡꯒꯤ ꯖꯤꯂꯥꯁꯤꯡꯗ ꯄꯣꯄꯤ ꯄꯥꯝꯕꯤ ꯊꯥꯔꯤꯕꯁꯤꯡ ꯇꯣꯛꯅꯕꯒꯤꯗꯃꯛ ꯑꯇꯣꯞꯄ ꯂꯧꯎ ꯄꯊꯥꯞꯀꯤ ꯊꯧꯁꯤꯜ Alternative Farming for Tribal Jumias ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯁꯒꯣꯜꯁꯦꯟ ꯅꯨꯃꯤꯠꯇ ꯍꯧꯗꯣꯛꯈꯤ꯫ ꯑꯅꯧꯕ ꯊꯧꯁꯤꯜ ꯑꯗꯨ ꯍꯧꯗꯣꯛꯈꯤꯕ ꯖꯤꯂꯥꯁꯤꯡ ꯑꯗꯨꯗꯤ ꯆꯨꯔꯆꯥꯟꯗꯄꯨꯔ, ꯐꯦꯔꯖꯣꯜ, ꯅꯣꯅꯦ, ꯇꯃꯦꯡꯂꯣꯡ, ꯁꯦꯅꯥꯄꯇꯤ, ꯀꯥꯡꯄꯣꯛꯄꯤ, ꯎꯈ꯭ꯔꯨꯜ, ꯀꯥꯝꯖꯣꯡ, ꯇꯃꯦꯡꯂꯣꯡ ꯑꯃꯁꯨꯡ ꯆꯥꯟꯗꯦꯜꯅꯤ꯫ ꯃꯍꯥꯛꯀꯤ ꯑꯣꯐꯤꯁ ꯁꯦꯀ꯭ꯔꯦꯇꯔꯤꯌꯦꯠꯇ ꯑꯅꯧꯕ ꯊꯧꯁꯤꯜ ꯑꯗꯨ ꯍꯧꯗꯣꯛꯂꯗꯨꯅ ꯃꯨꯈ꯭ꯌ ꯃꯟꯇ꯭ꯔꯤꯅ ꯍꯥꯏ, ꯄꯣꯄꯤ ꯄꯥꯝꯕꯤ ꯊꯥꯔꯤꯕꯁꯤꯡꯅ ꯄꯣꯄꯤ ꯄꯥꯝꯕꯤ ꯊꯥꯕ ꯇꯣꯛꯇꯨꯅ ꯑꯇꯣꯞꯄ ꯃꯍꯩ ꯃꯔꯣꯡ ꯊꯥꯗꯨꯅ ꯃꯅꯤꯄꯨꯔ ꯑꯁꯪ ꯑꯃꯥꯟꯇꯅ ꯊꯟꯕ ꯔꯥꯖ꯭ꯌ ꯑꯃ ꯑꯣꯏꯍꯜꯂꯁꯤ, ꯁ꯭ꯔꯤ ꯕꯤꯔꯦꯟꯅ ꯍꯥꯏ꯫ ꯄꯣꯄꯤ ꯊꯥꯅꯅꯕꯒꯤ ꯌꯥꯟꯊꯠ ꯌꯥꯟꯊꯠꯇꯅ ꯃꯥꯡꯍꯜꯂꯤꯕ ꯃꯌꯥꯝꯁꯤ ꯄꯣꯄꯤꯗꯨ ꯅꯠꯇꯕꯤꯗ ꯑꯜꯇꯔꯅꯦꯇꯤꯚ ꯄ꯭ꯂꯥꯟ ꯑꯃ ꯄꯤꯔꯒ ꯒ꯭ꯔꯤꯅꯔꯤ ꯑꯣꯏꯅ ꯑꯗꯨꯝ ꯊꯝꯕ, ꯃꯗꯨꯒꯤ ꯃꯍꯩꯁꯨ ꯆꯥꯔꯗꯤ, ꯁꯦ ꯀꯤꯋꯤ ꯍꯥꯏꯔꯣ, ꯐ꯭ꯔꯨꯠꯁ ꯕꯤꯌꯥꯔꯤꯡ ꯃꯌꯥꯝ ꯑꯃ, ꯑꯣꯔꯦꯟꯖ ꯍꯥꯏꯔꯣ, ꯑꯗꯒꯤ ꯂꯦꯃꯟ ꯍꯥꯏꯔꯣ, ꯁꯣ ꯃꯦꯅꯤ ꯊꯤꯡꯁ꯫ ꯁꯤꯒꯤ ꯃꯌꯥꯝꯁꯤ ꯇꯧꯔꯀꯥꯟꯗ ꯖꯪꯒꯜꯁꯨ ꯂꯩꯕ, ꯑꯗꯨꯒ ꯃꯗꯨꯒꯤ ꯐ꯭ꯔꯨꯠꯁꯨ ꯑꯩꯈꯣꯏꯅ ꯕꯦꯅꯤꯐꯤꯠ ꯇꯨ ꯍ꯭ꯌꯨꯃꯟ ꯕꯤꯡꯁ ꯑꯩꯈꯣꯏꯅ ꯀꯥꯟꯅꯕ꯫ ꯑꯗꯨꯒꯨꯝꯕꯒꯤ ꯃꯌꯥꯝꯁꯤ ꯌꯥꯝ ꯈꯜꯂꯀꯥꯟꯗ ꯑꯩꯈꯣꯏꯅ ꯄꯣꯄꯤ ꯄ꯭ꯂꯥꯟꯇꯦꯁꯟ ꯇꯧꯔꯤꯕꯁꯤꯒꯤ ꯑꯜꯇꯔꯅꯦꯇꯤꯚ ꯄꯤꯅꯅꯕꯁꯤ ꯑꯩꯈꯣꯏ ꯍꯧꯈ꯭ꯔꯦ꯫ ꯑꯩꯈꯣꯏ ꯑꯣꯜꯔꯦꯗꯤ ꯃꯃꯥꯡꯒꯤ ꯍꯦꯛ ꯋꯥꯔ ꯑꯣꯟ ꯗ꯭ꯔꯒ ꯂꯥꯎꯊꯣꯛꯄꯒ ꯅꯦꯛꯁ ꯏꯌꯥꯔꯗꯒꯤ ꯑꯩꯈꯣꯏ ꯑꯜꯇꯔꯅꯦꯇꯤꯚ ꯄ꯭ꯂꯥꯟꯇꯦꯁꯟ ꯑꯩꯈꯣꯏ ꯍꯧꯈ꯭ꯔꯦ, ꯊ꯭ꯔꯨ ꯗꯤꯄꯨꯇꯤ ꯀꯃꯤꯁꯅꯔꯁꯤꯡꯒꯤ ꯈꯨꯠꯊꯥꯡꯗ, ꯑꯗꯒꯤ ꯑꯦꯒ꯭ꯔꯤꯀꯜꯆꯔꯒꯤ ꯈꯨꯠꯊꯥꯡꯗ, ꯐꯣꯔꯦꯁ ꯗꯤꯄꯥꯔꯠꯃꯦꯟꯒꯤ ꯈꯨꯠꯊꯥꯡꯗ, ꯃꯈꯜ ꯃꯈꯥꯒꯤ ꯑꯩꯈꯣꯏ ꯄꯤ ꯄꯤꯗꯅ ꯍꯧꯈ꯭ꯔꯦ꯫ ꯁꯦꯅꯥꯄꯇꯤ ꯖꯤꯂꯥꯒꯤ ꯈꯥꯕꯨꯡ ꯀꯔꯨꯡꯗ ꯅꯨꯃꯤꯠ ꯅꯤꯅꯤ ꯆꯠꯊꯈꯤꯕ ꯑꯍꯨꯝꯁꯨꯕ ꯕꯔꯥꯛ ꯐꯦꯁꯇꯤꯚꯦꯜ ꯌꯨꯝꯁꯀꯩꯁ ꯅꯨꯃꯤꯠꯇ ꯂꯣꯏꯁꯤꯟꯈꯤ꯫ ꯂꯣꯏꯁꯤꯟꯕꯒꯤ ꯊꯧꯔꯝꯗ ꯋꯥ ꯉꯥꯡꯕꯗ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯍꯥꯏ, ꯔꯥꯖ꯭ꯌ ꯑꯁꯤꯕꯨ ꯊꯣꯡ ꯃꯥꯟꯅꯅ ꯆꯥꯎꯈꯠꯍꯟꯕ ꯍꯥꯏꯕꯁꯤ ꯃꯍꯥꯛꯀꯤ ꯁꯔꯀꯥꯔꯒꯤ ꯇꯧꯗꯕ ꯌꯥꯗ꯭ꯔꯕ ꯊꯕꯛ ꯑꯃꯅꯤ꯫ ꯃꯍꯥꯛꯅ ꯍꯥꯏ, ꯑꯩꯈꯣꯏꯅ ꯑꯆꯦꯠꯄ ꯐꯤꯔꯦꯞ ꯑꯃꯒ ꯂꯣꯏꯅꯅ ꯊꯕꯛ ꯈꯨꯗꯤꯡꯃꯛ ꯄꯥꯏꯈꯠꯂꯕꯗꯤ ꯑꯩꯈꯣꯏꯒꯤ ꯄꯥꯟꯗꯝ ꯁꯣꯏꯗꯅ ꯌꯧꯕ ꯉꯝꯒꯅꯤ꯫ ꯑꯩꯈꯣꯏꯅ ꯄꯥꯡꯊꯣꯛꯏꯕ ꯐꯦꯁꯇꯤꯚꯦꯜꯁꯤꯒꯤ ꯃꯗꯨꯒꯤ ꯕꯦꯅꯤꯐꯤꯠ ꯄ꯭ꯔꯖꯥꯗ ꯄꯤꯕ ꯉꯝꯗ꯭ꯔꯒꯗꯤ ꯐꯦꯁꯇꯤꯚꯦꯜ ꯄꯥꯡꯊꯣꯛꯄꯒꯤ ꯃꯤꯅꯤꯡ ꯂꯩꯇꯦ꯫ ꯕꯔꯥꯛ ꯐꯦꯁꯇꯤꯚꯦꯜꯒꯨꯝꯕ ꯏꯝꯄꯣꯔꯇꯦꯟꯁ ꯐꯦꯁꯇꯤꯚꯦꯜ ꯑꯩꯈꯣꯏ ꯁꯦꯂꯦꯕ꯭ꯔꯦꯠ ꯇꯧꯒꯗꯕꯅꯤ꯫ ꯊꯤꯝꯗꯣ ꯅꯩꯅꯒꯗꯕꯅꯤ꯫ ꯁꯦꯅꯥꯄꯇꯤꯒꯨꯝꯕ ꯄꯤꯛꯈ꯭ꯔꯕ ꯃꯅꯤꯄꯨꯔꯒꯤ ꯃꯅꯨꯡꯗ ꯂꯩꯕ ꯗꯤꯁꯇ꯭ꯔꯤꯛ ꯑꯃꯈꯛꯅ, ꯑꯗꯨꯁꯨ ꯇ꯭ꯔꯥꯏꯕ ꯃꯔꯤ ꯃꯉꯥꯈꯛꯅ ꯇꯥꯖꯕ, ꯃꯁꯤꯡꯁꯨ ꯌꯥꯝꯗꯕ, ꯉꯁꯤꯒꯤ ꯐꯦꯁꯇꯤꯚꯦꯜꯁꯤꯗ ꯁꯦꯚ ꯃꯥꯗꯔ ꯑꯥꯔꯊ ꯍꯥꯏꯕ ꯊꯤꯝ ꯑꯃꯅ ꯇꯧꯔꯛꯏꯁꯦ, we should appreciate. ꯑꯩꯈꯣꯏꯒꯤ ꯃꯔꯛꯇ ꯈꯦꯠꯅꯕ ꯂꯩꯇꯕ, ꯃꯥ ꯃꯩꯇꯩꯅꯤ, ꯃꯥ ꯅꯥꯒꯥꯅꯤ, ꯃꯥ ꯑꯗꯨꯅꯤ ꯑꯗꯥꯅꯤ ꯍꯥꯏꯕꯒꯤ ꯈꯦꯠꯅꯕ ꯂꯩꯇꯕ꯫ We are all human beings. ꯑꯩꯈꯣꯏ ꯑꯃꯅ ꯑꯃꯕꯨ ꯏꯀꯥꯏ ꯈꯨꯝꯅꯕ, ꯔꯦꯁꯄꯦꯛ ꯇꯧꯅꯕ, ꯗꯤꯕꯂꯞꯃꯦꯟꯗ ꯆꯞ ꯃꯥꯟꯅꯅ ꯂꯩꯕ, ꯈꯦꯠꯅꯕ ꯂꯩꯇꯕ ꯑꯗꯨꯒꯨꯝꯕ ꯑꯃ ꯄꯨꯔꯛꯅꯕ ꯍꯣꯠꯅꯖꯕꯅꯤ꯫ ꯅꯨꯃꯤꯠ 3ꯅꯤ ꯆꯠꯊꯒꯗꯕ 17ꯁꯨꯕ ꯑꯣꯔꯦꯟꯖ ꯐꯦꯁꯇꯤꯚꯦꯜ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯁꯀꯤ ꯂꯋꯥꯔ ꯒ꯭ꯔꯥꯎꯟꯗ ꯊꯥꯡꯖ ꯅꯨꯃꯤꯠꯇ ꯍꯧꯗꯣꯛꯈꯤ꯫ ꯊꯧꯔꯝ ꯑꯗꯨꯗ ꯋꯥ ꯉꯥꯡꯕꯗ ꯔꯥꯖ꯭ꯌꯒꯤ ꯇ꯭ꯔꯥꯟꯁꯄꯣꯔꯠ ꯃꯟꯇ꯭ꯔꯤ ꯈꯥꯁꯤꯝ ꯕꯥꯁꯨꯝꯅ ꯍꯥꯏ, ꯑꯣꯔꯦꯟꯖ ꯐꯦꯁꯇꯤꯚꯦꯜ ꯑꯁꯤꯅ ꯇꯃꯦꯡꯂꯣꯡꯒꯤ ꯂꯧꯃꯤꯁꯤꯡ ꯑꯁꯤꯒꯤ ꯁꯨ ꯅꯣꯝꯕ ꯀꯟꯕꯒꯤ ꯈꯨꯗꯝ ꯑꯗꯨ ꯃꯌꯦꯛ ꯁꯦꯡꯅ ꯎꯠꯄ ꯉꯝꯂꯦ꯫ ꯐꯦꯁꯇꯤꯚꯦꯜ ꯑꯁꯤꯅ ꯆꯤꯡ ꯑꯃꯁꯨꯡ ꯇꯝꯒꯤ ꯃꯔꯛꯇ ꯑꯃꯠꯇ ꯑꯣꯏꯕꯒꯤ ꯋꯥꯈꯜꯂꯣꯟ ꯑꯗꯨ ꯑꯃꯨꯛꯀ ꯍꯦꯟꯅ ꯆꯦꯠꯁꯤꯟꯍꯜꯂꯦ꯫ ꯑꯩꯈꯣꯏ ꯁꯤ ꯐꯦꯁꯇꯤꯚꯦꯜꯁꯤꯒꯤ ꯚꯦꯂꯨꯁꯤ ꯃꯊꯪ ꯃꯊꯪ ꯈꯪꯂꯛꯇꯨꯅ ꯉꯁꯤ ꯑꯩꯈꯣꯏꯒꯤ Orange Festival, 17 State Level Orange Festivalꯁꯤꯗꯁꯨ ꯍꯟꯗꯛꯁꯤꯗꯤ, ꯍꯥꯟꯅꯗꯤ ꯃꯁꯤ ꯗꯤꯁꯇ꯭ꯔꯤꯛ ꯂꯦꯚꯦꯜꯗ ꯄꯥꯡꯊꯣꯛꯇꯦ꯫ ꯍꯟꯗꯛ ꯆꯍꯤꯁꯤꯗꯒꯤꯗꯤ ꯑꯣꯅꯔꯦꯕꯜ ꯆꯤꯐ ꯃꯤꯅꯤꯁꯇꯔꯅ ꯆꯦꯌꯔꯃꯦꯟꯁꯤꯞ ꯂꯧꯔꯒ, ꯆꯦꯌꯔꯃꯦꯟꯁꯤꯞ ꯃꯈꯥꯗ ꯐꯦꯁꯇꯤꯚꯦꯜꯁꯤ ꯔꯤꯀꯣꯛꯅꯥꯏꯖ ꯇꯧꯔꯕꯅꯤꯅ, ꯃꯁꯤ ꯂꯥꯛꯀꯗꯕ ꯆꯍꯤꯗ ꯁꯤꯗꯒꯤ ꯍꯦꯟꯅ ꯆꯥꯎꯅ ꯑꯩꯈꯣꯏ ꯇꯧꯔꯛꯀꯅꯤ ꯍꯥꯏꯕꯒꯤ ꯑꯩꯒꯤ ꯑꯥꯁꯥ ꯂꯩꯌꯦ꯫ ꯑꯗꯨꯅ ꯃꯁꯤ ꯑꯇꯩ ꯁ꯭ꯇꯦꯠꯇꯁꯨ ꯑꯦꯛꯁꯄꯣꯔꯠ ꯇꯧꯅꯕ ꯑꯁꯤꯒꯨꯝꯕꯗꯁꯨ ꯒꯚꯔꯟꯃꯦꯟꯠꯅ ꯃꯁꯤꯒꯨꯝꯕ ꯈꯨꯗꯣꯡꯆꯥꯕꯁꯨ ꯁꯣꯏꯗꯅ ꯄꯤꯔꯛꯀꯅꯤ꯫ ꯊꯧꯔꯝ ꯑꯗꯨꯗ ꯁꯔꯨꯛ ꯌꯥꯈꯤꯕ ꯔꯤꯂꯤꯐ ꯑꯦꯟ ꯗꯤꯖꯥꯁꯇꯔ ꯃꯦꯅꯦꯖꯃꯦꯟꯠ ꯃꯟꯇ꯭ꯔꯤ ꯑꯋꯥꯡꯕꯧ ꯅ꯭ꯌꯨꯃꯥ ꯍꯥꯏ, ꯃꯃꯥꯡꯗꯗꯤ ꯑꯩꯈꯣꯏ ꯗꯤꯁꯇ꯭ꯔꯤꯛ ꯂꯦꯚꯦꯜꯗ ꯑꯌꯥꯝꯕ ꯁꯨꯃꯥꯏꯅ ꯑꯣꯔꯒꯅꯥꯏꯖ ꯇꯧꯔꯒ ꯁ꯭ꯇꯦꯠ ꯂꯦꯚꯦꯜꯒꯤ ꯑꯁꯦꯡꯕ ꯑꯗꯨꯒꯨꯝꯕ ꯐꯦꯁꯇꯤꯚꯦꯜ ꯑꯣꯏꯔꯝꯗꯦ꯫ ꯍꯟꯗꯛꯇꯤ ꯑꯣꯔꯦꯟꯖ ꯒ꯭ꯔꯣꯋꯔꯁꯀꯤ ꯒ꯭ꯔꯤꯚꯦꯟꯁꯦꯁ ꯃꯌꯥꯝ ꯆꯍꯤ ꯈꯨꯗꯤꯡ ꯐꯣꯡꯗꯣꯛꯇꯨꯅ ꯂꯥꯛꯄꯗꯨ ꯅꯈꯣꯏꯅ ꯑꯦꯛꯁꯄꯦꯛ ꯇꯧꯕ ꯑꯗꯨꯒꯨꯝꯕ ꯃꯌꯥꯝ ꯑꯩꯈꯣꯏ ꯐꯨꯜꯐꯤꯜ ꯇꯧꯕ ꯉꯝꯗꯗꯨꯅ ꯂꯥꯛꯈꯤ꯫ ꯑꯗꯨꯕꯨ ꯂꯥꯛꯀꯗꯧꯕ ꯆꯍꯤꯗꯒꯤꯗꯤ ꯒꯣꯔꯃꯦꯟꯅ ꯑꯩꯈꯣꯏ ꯑꯣꯅꯔꯦꯕꯜ ꯆꯤꯐ ꯃꯤꯅꯤꯁꯇꯔꯅ ꯆꯦꯌꯔꯃꯦꯟꯁꯤꯞ ꯂꯧꯕꯒꯤ ꯃꯈꯥꯗ ꯑꯣꯔꯦꯟꯖ ꯒ꯭ꯔꯣꯋꯔꯁꯤꯡꯒꯤ ꯏꯟꯇꯔꯦꯁꯁꯤ ꯌꯥꯝ ꯐꯖꯅ ꯌꯦꯡꯕꯤꯒꯅꯤ ꯍꯥꯏꯕꯁꯤ ꯊꯥꯖꯕ ꯂꯩꯔꯦ ꯍꯥꯏꯕꯁꯤ ꯃꯌꯥꯝꯗ ꯊꯝꯖꯅꯤꯡꯉꯤ꯫ ꯅꯨꯃꯤꯠ ꯅꯤꯅꯤ ꯆꯠꯊꯈꯤꯕ ꯁꯟꯒꯤ ꯃꯦꯂꯥ ꯑꯃ ꯕꯤꯁꯅꯨꯄꯨꯔ ꯖꯤꯂꯥꯒꯤ ꯑꯣꯏꯅꯥꯝ ꯀꯥꯡꯖꯩꯕꯨꯡ ꯂꯝꯄꯥꯛꯇ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯁꯒꯣꯜꯁꯦꯟ ꯅꯨꯃꯤꯠꯇ ꯍꯧꯗꯣꯛꯈꯤ꯫ ꯃꯦꯂꯥ ꯑꯗꯨ ꯍꯧꯗꯣꯛꯄꯗ ꯁꯔꯨꯛ ꯌꯥꯈꯤꯕ ꯔꯥꯖ꯭ꯌꯒꯤ ꯚꯦꯇꯦꯔꯤꯅꯔꯤ ꯑꯦꯟ ꯑꯦꯅꯤꯃꯦꯜ ꯍꯁꯕꯦꯟꯗꯔꯤ ꯃꯟꯇ꯭ꯔꯤ ꯀꯥꯁꯤꯝ ꯕꯥꯁꯨꯝꯅ ꯍꯥꯏ, ꯃꯤꯑꯣꯏꯕꯅ ꯅꯥꯔꯛ ꯌꯦꯛꯂꯛꯄꯗ ꯗꯥꯛꯇꯔꯁꯤꯡꯅ ꯅꯤꯡꯊꯤꯅ ꯂꯥꯌꯦꯡꯕꯒꯨꯝ, ꯁꯥ ꯁꯟꯁꯤꯡꯅ ꯅꯥꯔꯛ ꯌꯦꯛꯂꯛꯄꯗꯁꯨ ꯃꯈꯣꯏꯕꯨ ꯅꯤꯡꯊꯤꯅ ꯂꯥꯌꯦꯡꯕꯤꯒꯗꯕꯅꯤ ꯑꯃꯁꯨꯡ ꯂꯨꯅ ꯇꯧꯕꯤꯒꯗꯕꯅꯤ꯫ ꯆꯤꯡꯗꯁꯨ ꯑꯩꯈꯣꯏ ꯑꯌꯥꯝꯕ ꯚꯦꯛꯁꯤꯟ ꯇꯧꯕꯤꯔꯒ, ꯑꯅꯥ ꯑꯌꯦꯛ ꯂꯩꯕꯗꯁꯨ ꯑꯩꯈꯣꯏ CSO ꯃꯌꯥꯝꯅꯁꯨ ꯃꯇꯦꯡ ꯄꯤꯔꯒ, ꯑꯩꯈꯣꯏ ꯍꯧꯖꯤꯛ ꯆꯤꯡꯗꯁꯨ ꯚꯦꯇꯦꯔꯤꯅꯔꯤ ꯗꯤꯄꯥꯔꯠꯃꯦꯟꯁꯤ ꯂꯩ ꯍꯥꯏꯕꯁꯦ ꯑꯗꯨꯝ ꯃꯊꯪ ꯃꯊꯪ ꯈꯪꯂꯛꯈ꯭ꯔꯦ꯫ ꯑꯩꯈꯣꯏ ꯚꯦꯇꯦꯔꯤꯅꯔꯤ ꯗꯤꯄꯥꯔꯠꯃꯦꯟꯗ ꯍꯣꯁꯄꯤꯇꯥꯜ ꯑꯃꯈꯛ ꯂꯩ꯫ ꯍꯣꯁꯄꯤꯇꯥꯜꯁꯤꯗ ꯍꯧꯖꯤꯛꯇꯤ ꯍꯨꯏ ꯂꯣꯏꯕ, ꯁꯟ ꯂꯣꯏꯕ, ꯑꯗꯨꯒꯤ ꯑꯣꯛ ꯂꯣꯏꯕ ꯃꯌꯥꯝꯁꯤ ꯍꯣꯁꯄꯤꯇꯥꯜꯗꯨ ꯃꯤꯒꯤ ꯍꯣꯁꯄꯤꯇꯥꯜ ꯆꯞ ꯆꯥꯅ ꯑꯌꯨꯛ ꯅꯨꯡꯊꯤꯟꯁꯤ ꯑꯗꯨꯝ ꯂꯥꯛꯇꯨꯅ ꯂꯩꯕꯅꯦ꯫ ꯑꯗꯣ ꯑꯩꯈꯣꯏꯅ ꯁꯣꯏꯔꯤꯁꯤ ꯀꯩꯅꯣ ꯍꯥꯏꯔꯒ, ꯅꯥꯔꯒ ꯂꯥꯛꯄꯁꯤꯡꯗꯁꯨ ꯑꯩꯈꯣꯏꯅ ꯍꯤꯗꯥꯛ ꯄꯤꯕ ꯉꯝꯗꯕ ꯑꯁꯤꯒꯤ ꯁ꯭ꯇꯦꯖꯁꯨ ꯂꯩꯕ꯫ ꯑꯗꯨꯒ ꯗꯤꯄꯥꯔꯠꯃꯦꯟꯁꯤꯅꯁꯨ ꯉꯝꯕ ꯌꯥꯗꯦ꯫ ꯍꯥꯟꯅꯒꯤ ꯃꯅꯤꯄꯨꯔ ꯅꯠꯇ꯭ꯔꯦ, ꯑꯅꯧꯕ ꯃꯅꯤꯄꯨꯔꯅꯤ꯫ ꯍꯧꯖꯤꯛ ꯁꯥ ꯁꯟꯁꯤꯗ ꯃꯌꯥꯝꯁꯦ ꯗꯣꯃꯦꯁꯇꯤꯛ ꯑꯦꯅꯤꯃꯦꯜꯁꯤꯗꯁꯨ ꯋꯥꯈꯜ ꯂꯩꯗꯨꯅ ꯑꯩꯈꯣꯏꯒꯤ ꯚꯦꯇꯦꯔꯤꯅꯔꯤ ꯍꯣꯁꯄꯤꯇꯥꯜ 24/7 ꯁꯔꯚꯤꯁ ꯄꯤꯔꯒ ꯃꯌꯥꯝꯕꯨ ꯁꯦꯕꯥ ꯇꯧꯕꯤꯔꯤꯕ ꯗꯣꯛꯇꯔꯁꯤꯡ ꯅꯈꯣꯏ ꯃꯌꯥꯝꯗꯁꯨ ꯑꯣꯅꯔꯦꯕꯜ ꯆꯤꯐ ꯃꯤꯅꯤꯁꯇꯔꯒꯤ ꯃꯃꯥꯡꯗ ꯑꯩ ꯊꯥꯒꯠꯄ ꯐꯣꯡꯗꯣꯛꯆꯔꯤ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤ ꯁꯔꯨꯛ ꯑꯃ ꯑꯣꯏꯅ ꯑꯈꯟꯅꯕ ꯄꯥꯎꯗꯝꯗ ꯑꯩꯈꯣꯏꯒꯤ ꯆꯨꯔꯆꯥꯟꯄꯨꯔ ꯖꯤꯂꯥꯒꯤ ꯄꯥꯎꯃꯤ ꯐ꯭ꯔꯥꯟꯁꯤꯁ ꯁꯣꯉꯥꯇꯦꯅ ꯈ꯭ꯔꯤꯁꯃꯥꯁꯀꯤ ꯃꯇꯥꯡꯗ ꯄꯤꯔꯛꯄ ꯄꯥꯎꯗꯝ꯫ ꯍꯟꯗꯛ ꯈ꯭ꯔꯤꯁꯃꯥꯁ ꯀꯨꯝꯍꯩ ꯂꯥꯛꯀꯗꯧꯕꯁꯤꯗ ꯆꯨꯔꯆꯥꯟꯄꯨꯔ ꯖꯤꯂꯥꯗ ꯁꯤꯡꯂꯨꯞ ꯃꯌꯥꯝꯅ ꯀꯟꯅ ꯁꯦꯝ ꯁꯥꯕ ꯍꯧꯅꯔꯦ꯫ ꯀꯨꯝꯁꯤꯒꯤ ꯈ꯭ꯔꯤꯁꯃꯥꯁ ꯀꯨꯝꯍꯩ ꯂꯥꯛꯀꯗꯧꯕꯁꯤꯗ ꯑꯔꯥꯞꯄ ꯈꯨꯟꯗꯒꯤ ꯈ꯭ꯔꯤꯁꯃꯥꯁ ꯁꯣꯄꯤꯡꯁꯨ ꯃꯤꯌꯥꯝ ꯂꯥꯛꯅꯔꯦ꯫ ꯂꯣꯀꯦꯜ ꯄꯥꯁꯇꯣꯔ ꯈꯔꯗꯒꯤ ꯃꯈꯣꯏꯒꯤ ꯁꯤꯡꯂꯨꯞꯇ ꯈ꯭ꯔꯤꯁꯃꯥꯁ ꯁꯦꯝ ꯁꯥꯅꯕ ꯈꯔꯕꯨ ꯇꯥꯁꯦ꯫ ꯑꯍꯥꯟꯕꯗ ꯄꯥꯁꯇꯣꯔ S.K. ꯁꯣꯉꯥꯇꯦꯅ ꯑꯁꯨꯝꯅ ꯍꯥꯏ꯫ ꯖꯤꯁꯨ ꯈ꯭ꯔꯤꯁꯇꯅ ꯄꯣꯛꯄꯒꯤ ꯃꯔꯝꯁꯦ ꯏꯁꯣꯔꯒ ꯇꯥꯏꯕꯪ ꯃꯤꯒꯤ ꯃꯔꯛꯇ ꯄꯥꯞꯀꯤ ꯃꯔꯝꯅ ꯆꯝꯅꯕ ꯂꯩꯕ ꯌꯥꯗ꯭ꯔꯕ ꯃꯇꯨꯡꯗ ꯑꯃꯨꯛ ꯍꯟꯅ ꯏꯁꯣꯔꯒ ꯇꯥꯏꯕꯪ ꯃꯤꯒꯤ ꯃꯔꯛꯇ ꯆꯝꯅꯕ ꯂꯩꯅꯅꯕꯒꯤꯗꯃꯛꯇ ꯖꯤꯁꯨ ꯈ꯭ꯔꯤꯁꯇ ꯑꯁꯤ ꯑꯩꯈꯣꯏ ꯇꯥꯏꯕꯪꯄꯥꯟꯗ ꯄꯣꯛꯂꯛꯄꯅꯤ꯫ ꯃꯁꯤꯒꯤ ꯃꯇꯥꯡꯗ ꯖꯤꯁꯨꯅ ꯄꯣꯛꯄꯒꯤ ꯃꯇꯥꯡ ꯑꯁꯤꯗ ꯑꯩꯈꯣꯏ ꯈ꯭ꯔꯤꯁꯇꯤꯌꯥꯟꯁꯤꯡꯅ ꯑꯩꯈꯣꯏꯕꯨ ꯇꯥꯏꯕꯪ ꯃꯤꯕꯨ ꯄꯥꯞꯇꯒꯤ ꯍꯧꯅ ꯀꯟꯊꯣꯛꯄꯤꯕ ꯃꯄꯨꯅꯤ ꯍꯥꯏꯗꯨꯅ ꯃꯥꯅ ꯄꯣꯛꯄꯁꯤ ꯑꯩꯈꯣꯏ ꯃꯌꯥꯝꯅ ꯊꯥꯒꯠꯇꯨꯅ ꯅꯨꯡꯉꯥꯏꯅ ꯑꯁꯨꯝ ꯐꯤꯁ ꯑꯣꯏꯅ ꯈ꯭ꯔꯤꯁꯃꯥꯁ ꯑꯁꯤ ꯄꯥꯡꯊꯣꯛꯄꯅꯤ꯫ ꯖꯤꯁꯨ ꯈ꯭ꯔꯤꯁꯇꯅ ꯄꯣꯛꯄꯒꯤ ꯃꯇꯥꯡꯗ ꯈ꯭ꯔꯤꯁꯇꯤꯌꯥꯟ ꯃꯈꯩꯅ ꯑꯁꯨꯝ ꯐꯤꯁ ꯑꯣꯏꯅ ꯁꯤꯖꯤꯟꯅꯕꯁꯤ ꯃꯔꯝꯗꯤ ꯇꯥꯏꯕꯪ ꯃꯤ ꯄꯨꯝꯅꯃꯛꯀꯤꯗꯃꯛꯇ ꯖꯤꯁꯨꯅ ꯄꯣꯛꯄꯁꯤꯗ ꯏꯁꯣꯔꯒ ꯇꯥꯏꯕꯪ ꯃꯤꯒꯤ ꯃꯔꯛꯇ ꯆꯥꯝꯅꯕ ꯂꯩꯕꯒꯤꯗꯃꯛꯇꯅꯤ꯫ ꯑꯗꯨꯒꯤ ꯃꯇꯨꯡꯗ ꯏꯁꯣꯔꯒ ꯇꯥꯏꯕꯪ ꯃꯤꯕꯨ ꯆꯥꯝꯅꯕ ꯂꯩꯕ ꯃꯇꯨꯡꯗꯗꯤ ꯇꯥꯏꯕꯪ ꯃꯤꯒ ꯇꯥꯏꯕꯪ ꯃꯤ, ꯃꯤꯑꯣꯏꯕꯒ ꯃꯤꯑꯣꯏꯕ, ꯖꯥꯠ ꯈꯦꯠꯅꯗꯅ ꯅꯨꯡꯉꯥꯏꯅ ꯁꯥꯟꯇꯤ ꯑꯣꯏꯅ ꯄꯥꯟꯅꯅꯕꯒꯤꯗꯃꯛꯇ ꯖꯤꯁꯨ ꯈ꯭ꯔꯤꯁꯇꯅ ꯄꯣꯛꯄꯅꯤ꯫ ꯃꯁꯤ ꯊꯥꯖꯕ ꯃꯤ ꯈꯨꯗꯤꯡꯅ ꯖꯤꯁꯨ ꯈ꯭ꯔꯤꯁꯇꯒꯤ ꯃꯔꯝꯅ ꯇꯥꯏꯕꯪ ꯃꯤ ꯄꯨꯝꯅꯃꯛ ꯑꯁꯤ ꯁꯥꯟꯇꯤ ꯑꯣꯏꯅ ꯂꯩꯕ ꯌꯥꯕꯅꯤ ꯍꯥꯏꯕꯁꯤ ꯑꯩꯈꯣꯏꯅ ꯊꯥꯖꯗꯨꯅ, ꯑꯗꯨꯒꯤ ꯃꯔꯝꯗ ꯑꯩꯈꯣꯏ ꯈ꯭ꯔꯤꯁꯃꯥꯁꯁꯤ ꯌꯥꯝꯅ ꯂꯨꯅ ꯁꯤꯖꯤꯟꯅꯕꯅꯤ꯫ ꯑꯩꯈꯣꯏꯒꯤ ꯁꯤꯡꯂꯨꯞꯁꯤ ꯃꯤ 2000ꯔꯣꯝ ꯐꯥꯕꯅꯤ꯫ ꯑꯗꯨꯅ ꯑꯩꯈꯣꯏ ꯈ꯭ꯔꯤꯁꯃꯥꯁꯁꯦ ꯅꯨꯃꯤꯠ 2ꯒꯤꯗꯃꯛꯇ ꯐꯤꯁ ꯍꯣꯠꯅꯗꯨꯅ, ꯅꯨꯃꯤꯠ ꯅꯤꯅꯤꯒꯤꯗꯃꯛꯇ ꯑꯩꯈꯣꯏ ꯄ꯭ꯔꯣꯒ꯭ꯔꯥꯝ ꯁꯦꯝꯗꯨꯅ ꯐꯤꯁꯁꯨ ꯑꯗꯨꯃꯥꯏꯅ ꯁꯤꯖꯤꯟꯅꯒꯅꯤ ꯍꯥꯏꯅ ꯈꯜꯂꯤ꯫ ꯑꯩꯈꯣꯏꯒꯤ ꯈ꯭ꯔꯤꯁꯃꯥꯁꯒꯤ ꯃꯇꯥꯡ ꯑꯁꯤꯗ ꯑꯩꯈꯣꯏ ꯆꯔꯆꯅ ꯈ꯭ꯔꯤꯁꯃꯥꯁꯁꯦ ꯀꯃꯥꯏꯅ ꯁꯤꯖꯤꯟꯅꯕꯅ ꯅꯨꯡꯉꯥꯏꯒꯗ꯭ꯔꯥ ꯍꯥꯏꯗꯨꯅ ꯄ꯭ꯔꯣꯒ꯭ꯔꯥꯝ ꯃꯔꯨ ꯑꯣꯏꯕ ꯃꯈꯩꯗꯤ ꯁꯦꯝꯗꯣꯛꯈ꯭ꯔꯦ꯫ ꯑꯗꯨꯒꯤ ꯃꯇꯥꯡꯗ ꯀꯦꯔꯣꯜꯒꯨꯝꯕ, ꯅꯍꯥꯔꯣꯟꯒꯤꯗꯃꯛꯇ ꯏꯁꯩ ꯁꯛꯇꯨꯅ, ꯖꯒꯣꯏ ꯁꯥꯗꯨꯅ ꯅꯨꯡꯉꯥꯏꯅ ꯄꯥꯟꯅꯅꯕꯒꯤꯗꯃꯛꯇ ꯑꯩꯈꯣꯏ ꯄ꯭ꯔꯣꯒ꯭ꯔꯥꯝ ꯁꯦꯝꯖꯔꯤ꯫ ꯑꯗꯨꯒꯤ ꯃꯊꯪꯗ ꯑꯩꯈꯣꯏ ꯈ꯭ꯔꯤꯁꯃꯥꯁ ꯍꯧꯖꯤꯛ ꯂꯥꯛꯀꯗꯕꯁꯤꯗ ꯇꯥꯏꯕꯪ ꯃꯤ ꯄꯨꯝꯅꯃꯛꯀꯤꯗꯃꯛꯇ ꯖꯤꯁꯨꯅ ꯄꯣꯛꯄꯅꯤꯅ ꯃꯤ ꯑꯃꯠꯇ ꯌꯦꯠꯅ ꯇꯤꯡꯈꯪ ꯂꯩꯇꯅ ꯄꯨꯛꯅꯤꯡ ꯑꯃꯠꯇ ꯑꯣꯏꯅ ꯂꯩꯃꯤꯟꯅꯔꯒ, ꯄꯥꯟꯃꯤꯟꯅꯔꯒ, ꯑꯅꯥ ꯑꯌꯦꯛ ꯂꯩꯇꯅ ꯅꯨꯡꯉꯥꯏꯅ ꯃꯇꯝ ꯑꯁꯤ ꯁꯤꯖꯤꯟꯅꯅꯕꯒꯤꯗꯃꯛꯇ ꯑꯩꯈꯣꯏ ꯄ꯭ꯔꯥꯊꯅꯥ ꯇꯧꯖꯔꯤꯕꯅꯤ꯫ ꯑꯁꯤꯒꯤꯗꯃꯛꯇ ꯇꯥꯏꯕꯪ ꯃꯤ ꯄꯨꯝꯅꯃꯛ, ꯃꯅꯤꯄꯨꯔꯗ ꯂꯩꯔꯤꯕ ꯃꯤ ꯄꯨꯝꯅꯃꯛꯁꯤ ꯅꯨꯡꯉꯥꯏꯅ ꯃꯇꯝ ꯑꯁꯤꯗ ꯑꯅꯥ ꯑꯌꯦꯛ ꯂꯩꯇꯅ ꯄꯨꯛꯅꯤꯡ ꯑꯃꯠꯇ ꯑꯣꯏꯅ ꯂꯩꯃꯤꯟꯅꯁꯤ ꯍꯥꯏꯅ ꯑꯩꯈꯣꯏ ꯅꯤꯡꯁꯤꯡꯖꯔꯤꯕꯅꯤ꯫ ꯑꯩꯍꯥꯛ ꯔꯦꯚꯔꯦꯟ ꯖꯣꯁꯦꯐ R ꯖꯣꯇꯦꯅꯤ, ꯔꯦꯡꯀꯥꯏ EFCI ꯆꯔꯆꯇ ꯄꯥꯁꯇꯔ ꯑꯃꯅꯤ꯫ ꯍꯟꯗꯛ ꯖꯤꯁꯨ ꯈ꯭ꯔꯤꯁ ꯄꯣꯛꯄ ꯅꯨꯃꯤꯠ ꯈ꯭ꯔꯤꯁꯃꯥꯁ ꯀꯨꯝꯍꯩ ꯑꯁꯦ ꯑꯩꯈꯣꯏ ꯆꯔꯆꯇꯁꯨ ꯁꯝꯁꯦꯟꯅꯕ ꯇꯣꯉꯥꯟ ꯇꯣꯉꯥꯟ ꯊꯧꯔꯝ ꯄꯥꯡꯊꯣꯛꯏ꯫ ꯑꯗꯨꯒ ꯑꯩꯈꯣꯏꯒꯤ ꯆꯔꯆ ꯃꯦꯝꯕꯔ ꯑꯁꯦ ꯃꯤ 1400 ꯔꯣꯝ ꯂꯩ꯫ ꯀꯨꯝꯁꯤꯒꯤ ꯈ꯭ꯔꯤꯁꯃꯥꯁ ꯃꯇꯝꯁꯤꯗ ꯅꯨꯡꯁꯤꯅꯕ ꯆꯥꯛ ꯆꯥꯃꯤꯟꯅꯕ ꯅꯨꯃꯤꯠ ꯑꯅꯤꯒ ꯅ꯭ꯌꯨ ꯌꯔꯗ ꯅꯨꯃꯤꯠ ꯑꯃ ꯄꯥꯡꯊꯣꯛꯀꯅꯤ꯫ ꯀꯨꯝꯁꯤꯒꯤ ꯈ꯭ꯔꯤꯁꯃꯥꯁ ꯀꯨꯝꯍꯩ ꯂꯥꯛꯄꯁꯤꯗ ꯄ꯭ꯔꯚꯨ ꯖꯤꯁꯨꯅ ꯍꯥꯏꯕ ꯃꯇꯨꯡ ꯏꯟꯅ ꯑꯩꯈꯣꯏ ꯃꯤꯌꯥꯝ ꯆꯤꯡꯃꯤ ꯑꯣꯏꯔꯨ, ꯇꯝꯃꯤ ꯑꯣꯏꯔꯨ, ꯑꯩꯈꯣꯏꯒꯤ ꯃꯤꯌꯥꯝꯒꯤ ꯃꯔꯛꯇ ꯑꯃꯠꯇ ꯑꯣꯏꯅꯕ ꯀꯨꯝꯍꯩ ꯁꯣꯏꯗꯅ ꯑꯣꯏꯖꯁꯅꯨ ꯍꯥꯏꯅ ꯑꯄꯤꯜ ꯇꯧꯖꯩ꯫ ꯃꯤꯌꯥꯝꯕꯨ Merry Christmas and Happy New Year ꯁꯂꯥꯝ ꯇꯧꯖꯩ꯫ ꯈꯨꯔꯨꯝꯖꯔꯤ꯫ ꯑꯩꯒꯤ ꯃꯤꯡ ꯄꯥꯁꯇꯔ ꯑꯦꯜ ꯈꯥꯏꯈꯟꯁꯪ ꯀꯧꯏ꯫ ꯑꯩꯍꯥꯛ ꯍꯧꯖꯤꯛ ꯂꯣꯀꯦꯜ ꯆꯔꯆ ꯑꯃ, Evangelical Baptist Convention Church, ꯕꯨꯡꯃꯣꯜ, ꯆꯨꯔꯆꯥꯟꯄꯨꯔꯗ ꯄꯥꯁꯇꯔ ꯑꯣꯏꯅ ꯏꯁꯣꯔꯒꯤ ꯊꯧꯒꯜ ꯇꯧꯗꯨꯅ ꯂꯩꯖꯕꯅꯦ꯫ ꯍꯧꯖꯤꯛ ꯈ꯭ꯔꯤꯁꯃꯥꯁꯀꯤ ꯁꯤꯖꯟꯅ ꯂꯥꯛꯄ ꯃꯇꯝ ꯑꯁꯤꯗ ꯑꯩꯈꯣꯏ ꯆꯔꯆ ꯃꯦꯝꯕꯔꯁꯤꯡ ꯄꯨꯛꯅꯤꯡ ꯌꯥꯝ ꯊꯧꯒꯠꯇꯨꯅ ꯂꯩꯔꯝꯃꯤ꯫ ꯆꯔꯆꯀꯤ ꯅꯍꯥꯔꯣꯜꯁꯤꯡꯅ ꯀꯟꯅ ꯆꯔꯆꯄꯨ ꯗꯦꯀꯣꯔꯦꯁꯟ ꯇꯧꯗꯨꯅ ꯈ꯭ꯔꯤꯁꯃꯥꯁꯀꯤ ꯊꯧꯔꯝ ꯑꯁꯦ ꯄꯥꯡꯊꯣꯛꯅꯕ ꯀꯟꯅ ꯁꯦꯝ ꯁꯥꯖꯔꯤ꯫ ꯌꯨꯝꯊꯣꯡ ꯈꯨꯗꯤꯡ, ꯂꯩꯀꯥꯏ ꯈꯨꯗꯤꯡꯅ ꯈ꯭ꯔꯤꯁꯃꯥꯁꯀꯤ ꯃꯇꯝ ꯂꯥꯛꯄ ꯑꯁꯤꯗ ꯄ꯭ꯔꯚꯨ ꯖꯤꯁꯨꯕꯨ ꯊꯥꯖꯈ꯭ꯔꯕ ꯃꯤꯑꯣꯏꯁꯤꯡꯅ ꯑꯔꯩ ꯑꯔꯩꯕ ꯂꯩꯖꯕꯤ ꯄꯨꯊꯣꯛꯇꯨꯅ ꯌꯨꯝꯀꯩ, ꯂꯩꯔꯛ ꯈꯨꯜꯂꯛ ꯈꯨꯗꯤꯡꯃꯛ ꯗꯦꯀꯣꯔꯦꯁꯟ ꯇꯧꯅꯔꯤ ꯑꯃꯗꯤ ꯏꯃꯨꯡ ꯃꯅꯨꯡ, ꯃꯔꯤ ꯃꯇꯥ ꯍꯔꯥꯎ ꯅꯨꯡꯉꯥꯏꯅ ꯆꯥꯃꯤꯟ ꯊꯛꯃꯤꯟꯅꯔꯤ꯫ ꯃꯔꯝ ꯑꯗꯨꯅ ꯈ꯭ꯔꯤꯁꯃꯥꯁꯀꯤ ꯁꯤꯖꯟꯅ ꯂꯥꯛꯄ ꯃꯇꯝ ꯑꯁꯤꯗ ꯃꯅꯤꯄꯨꯔꯗ ꯈꯨꯟꯗꯔꯤꯕ ꯆꯤꯡꯃꯤ ꯇꯝꯃꯤ ꯖꯥꯠ ꯕꯤꯖꯥꯠ ꯈꯛꯇꯅ ꯄ꯭ꯔꯚꯨ ꯖꯤꯁꯨꯒꯤ ꯊꯧꯖꯥꯜꯒꯤ ꯕꯣꯔ ꯄꯨꯝꯅꯃꯛꯇ ꯊꯧꯖꯥꯟꯕꯤꯔꯁꯅꯨ꯫ ꯄ꯭ꯔꯚꯨ ꯖꯤꯁꯨꯅ ꯇꯥꯏꯕꯪꯄꯥꯟ ꯑꯁꯤꯗ ꯄꯥꯞ ꯆꯦꯜꯂꯕ ꯃꯤꯑꯣꯏꯕ ꯑꯩꯈꯣꯏꯕꯨ ꯅꯨꯡꯁꯤꯕꯤꯗꯨꯅ, ꯃꯍꯥꯛꯅ ꯑꯩꯈꯣꯏꯕꯨ ꯅꯨꯡꯁꯤꯕ ꯍꯥꯏꯕ ꯈꯨꯠꯂꯥꯏ ꯑꯁꯤ ꯄꯥꯏꯗꯨꯅ ꯃꯤꯑꯣꯏꯕ ꯖꯥꯇꯤ ꯑꯩꯈꯣꯏꯕꯨ ꯄꯥꯞꯇꯒꯤ ꯀꯟꯕꯤꯅꯕ ꯂꯥꯛꯈꯤ꯫ ꯏꯁꯣꯔꯒꯤ ꯁꯤꯡꯍꯟꯕꯨ ꯊꯥꯗꯣꯛꯇꯨꯅ ꯃꯤꯑꯣꯏꯕ ꯑꯃ ꯑꯣꯏꯅ ꯇꯥꯏꯕꯪꯄꯥꯟ ꯑꯁꯤꯗ ꯄꯥꯞ ꯆꯦꯜꯂꯕ ꯅꯪ ꯑꯩꯒꯤꯗꯃꯛ ꯄꯣꯛꯈꯤ꯫ ꯑꯗꯨꯒꯤ ꯃꯔꯝ ꯑꯣꯏꯅ ꯏꯁꯣꯔꯒꯤ ꯋꯥꯍꯩ ꯕꯥꯏꯕꯜꯒꯤ ꯑꯥꯏꯖꯥꯌꯥ ꯄꯥꯟꯗꯨꯞ 8 ꯄꯗꯥ 6ꯇ ꯑꯁꯨꯃꯥꯏꯅ ꯏꯈꯤ, ꯑꯩꯈꯣꯏꯒꯤ ꯏꯔꯛꯇ ꯑꯉꯥꯡ ꯑꯃ ꯄꯣꯛꯂꯦ, ꯑꯩꯈꯣꯏꯗ ꯄꯤꯅꯕꯤꯔꯦ ꯑꯉꯥꯡ ꯅꯨꯄꯥ ꯑꯃ꯫ ꯃꯍꯥꯛꯀꯤ ꯃꯈꯨꯠꯇ ꯂꯩꯕꯥꯛ ꯉꯥꯛꯂꯣꯟ ꯂꯩꯒꯅꯤ꯫ ꯃꯔꯝꯁꯤꯅ ꯃꯍꯥꯛꯀꯤ ꯃꯃꯤꯡꯗꯨ ꯀꯧꯅꯒꯅꯤ ꯑꯉꯛꯄ ꯂꯧꯁꯤꯡ ꯂꯩꯕ, ꯄꯥꯡꯒꯜꯂꯕ ꯃꯄꯨ ꯏꯕꯨꯡꯉꯣ, ꯁꯤ ꯅꯥꯏꯗꯕ ꯄꯟꯊꯧ, ꯑꯍꯤꯡꯕ ꯅꯤꯡꯊꯧ꯫ ꯑꯗꯨꯒ ꯏꯁꯣꯔꯒꯤ ꯋꯥꯍꯩ ꯂꯨꯛꯅ ꯂꯦꯡꯕ ꯑꯐꯕ ꯋꯥꯄꯥꯎ ꯄꯟꯗꯨꯞ 2 ꯄꯗꯥ 14ꯗ ꯁꯔꯒꯒꯤ ꯗꯨꯠꯁꯤꯡꯅ ꯑꯁꯨꯃꯥꯏ ꯊꯥꯒꯠꯂꯤ, ꯈ꯭ꯋꯥꯏꯗꯒꯤ ꯍꯦꯟꯅ ꯋꯥꯡꯕꯗ ꯏꯁꯣꯔꯕꯨ ꯊꯥꯒꯠꯄ ꯑꯣꯏꯁꯅꯨ, ꯑꯗꯨꯒ ꯇꯥꯏꯕꯪꯄꯥꯟꯗ ꯏꯕꯨꯡꯉꯣꯕꯨ ꯄꯦꯜꯍꯜꯂꯤꯕ ꯃꯤꯁꯤꯡꯒꯤ ꯃꯔꯛꯇ ꯏꯪꯊꯕ ꯑꯣꯏꯁꯅꯨ ꯍꯥꯏꯕ ꯃꯇꯨꯡ ꯏꯟꯅ ꯄ꯭ꯔꯚꯨ ꯖꯤꯁꯨ ꯈ꯭ꯔꯤꯁꯇꯒꯤ ꯅꯨꯡꯁꯤꯕ ꯑꯃꯗꯤ ꯏꯪꯊꯕꯅ ꯃꯅꯤꯄꯨꯔꯗ ꯂꯩꯔꯤꯕ ꯆꯤꯡꯃꯤ ꯇꯝꯃꯤ ꯑꯃꯗꯤ ꯖꯥꯇꯤ ꯈꯨꯗꯤꯡꯗ ꯏꯪꯊꯕ, ꯅꯨꯡꯉꯥꯏꯕ ꯑꯃꯗꯤ ꯍꯔꯥꯎꯕ ꯄꯨꯔꯛꯄ ꯑꯣꯏꯔꯁꯅꯨ꯫ ꯃꯤꯑꯣꯏꯕ ꯈꯨꯗꯤꯡꯃꯛꯇ ꯑꯃꯒ ꯑꯃꯒ ꯃꯣꯠ ꯇꯤꯟꯅꯅ ꯌꯥꯅꯕ, ꯅꯨꯡꯁꯤꯕ, ꯑꯄꯨꯟꯕꯒꯤ ꯁꯛꯇꯝ ꯍꯦꯟꯅ ꯍꯦꯟꯒꯠꯄ ꯑꯣꯏꯔꯁꯅꯨ꯫ ꯈ꯭ꯔꯤꯁꯃꯥꯁꯀꯤ ꯄꯥꯎꯖꯦꯜꯅ ꯃꯤꯄꯨꯝ ꯈꯨꯗꯤꯡꯃꯛꯇ ꯑꯃꯒ ꯑꯃꯒ ꯅꯨꯡꯁꯤꯅꯕ ꯑꯃꯗꯤ ꯏꯪꯊꯕ ꯃꯤꯄꯨꯝ ꯈꯨꯗꯤꯡꯃꯛꯇ ꯑꯣꯏꯔꯁꯅꯨ ꯍꯥꯏꯅ ꯄ꯭ꯔꯚꯨ ꯖꯤꯁꯨꯅ ꯄꯤꯕꯤꯔꯝꯕ ꯄꯥꯎꯖꯦꯜ ꯑꯗꯨꯃꯛ ꯃꯅꯤꯄꯨꯔꯒꯤ ꯁ꯭ꯇꯦꯠ ꯑꯁꯤꯗ ꯂꯩꯔꯤꯕ ꯃꯤꯄꯨꯝ ꯈꯨꯗꯤꯡꯃꯛꯇ ꯑꯣꯏꯔꯁꯅꯨ꯫ ꯑꯩꯈꯣꯏ ꯑꯩꯈꯣꯏꯒꯤ ꯊꯃꯣꯏꯗ ꯈ꯭ꯔꯤꯁꯃꯥꯁ ꯄꯥꯡꯊꯣꯛꯅꯕ ꯀꯟꯅ ꯁꯦꯝ ꯁꯥꯔꯤꯕ ꯑꯗꯨꯒꯨꯝꯅ ꯄ꯭ꯔꯚꯨ ꯖꯤꯁꯨꯅ ꯃꯤꯑꯣꯏꯕ ꯑꯩꯈꯣꯏꯕꯨ ꯅꯨꯡꯁꯤꯕ ꯑꯗꯨꯒꯨꯝꯅ ꯑꯩꯈꯣꯏꯅꯁꯨ ꯑꯃꯅ ꯑꯃꯕꯨ ꯅꯨꯡꯁꯤꯕ ꯑꯃꯗꯤ ꯉꯥꯛꯄꯤꯕ ꯉꯝꯕ ꯊꯃꯣꯏ ꯑꯣꯏꯍꯟꯕꯤꯔꯁꯅꯨ꯫ ꯑꯗꯨꯒ ꯃꯤꯄꯨꯝ ꯈꯨꯗꯤꯡꯃꯛꯇ ꯑꯣꯏꯗꯨꯅ ꯌꯦꯛꯅ ꯇꯤꯡꯈꯪ ꯂꯩꯇꯕ ꯑꯃꯗꯤ ꯖꯥꯠ ꯕꯤꯖꯥꯠ ꯈꯥꯏꯗꯅ ꯍꯔꯥꯎꯕ ꯅꯨꯡꯉꯥꯏꯕ ꯑꯣꯏꯔꯁꯅꯨ꯫ ꯑꯔꯣꯏꯕꯗ ꯑꯣꯏꯅ ꯈ꯭ꯔꯤꯁꯃꯥꯁ ꯍꯥꯏꯕꯁꯦ ꯏꯁꯣꯔꯒꯤ ꯃꯆꯥꯅꯤꯄꯥ ꯖꯤꯁꯨ ꯈ꯭ꯔꯤꯁꯄꯨ ꯄꯣꯛꯂꯛꯄꯒꯤ ꯅꯤꯡꯁꯤꯡ ꯊꯧꯔꯝ ꯑꯣꯏꯅ ꯄꯥꯡꯊꯣꯛꯂꯤꯕꯅꯦ꯫ ꯑꯗꯨ ꯇꯥꯔꯒꯗꯤ ꯀꯔꯤꯒꯤꯗꯃꯛꯇ ꯄꯣꯛꯂꯛꯂꯤꯕꯅꯣ ꯍꯥꯏꯕ ꯋꯥꯍꯪ ꯑꯃ ꯂꯩ꯫ ꯄꯥꯎꯈꯨꯝꯗꯤ ꯄꯥꯞꯅ ꯊꯜꯂꯕ ꯃꯤꯑꯣꯏꯁꯤꯡ ꯉꯥꯛꯄꯤꯕꯗꯨ ꯐꯪꯅꯅꯕꯒꯤꯗꯃꯛꯇ ꯃꯍꯥꯛꯀꯤ ꯅꯤꯡꯊꯧ ꯂꯩꯕꯥꯛꯇꯨ ꯍꯨꯟꯗꯣꯛꯇꯨꯅ ꯂꯥꯛꯈꯤꯕꯅꯦ꯫ ꯈ꯭ꯔꯤꯁꯃꯥꯁꯀꯤ ꯑꯐꯕ ꯋꯥꯄꯥꯎ ꯑꯁꯤ ꯏꯁꯣꯔꯅ ꯅꯪꯕꯨ ꯅꯨꯡꯁꯤ, ꯏꯁꯣꯔꯅ ꯅꯪꯉꯣꯟꯗ ꯂꯩ, ꯏꯁꯣꯔ ꯅꯍꯥꯛꯀꯤꯗꯃꯛꯇ ꯄꯣꯛꯂꯛꯈꯤ꯫ ꯇꯥꯕꯤꯔꯤꯕ ꯄꯨꯝꯅꯃꯛꯄꯨ ꯏꯁꯣꯔꯅ ꯕꯣꯔ ꯄꯤꯕꯤꯕ ꯑꯣꯏꯁꯅꯨ꯫ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯒꯤꯗꯃꯛ ꯆꯨꯔꯆꯥꯟꯄꯨꯔꯗꯒꯤ ꯐ꯭ꯔꯥꯟꯁꯤꯁ ꯁꯣꯉꯥꯇꯦ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯒꯥꯡꯇꯦ, ꯇꯦꯡꯕꯥꯡꯕ ꯖꯤꯕꯟꯂꯇꯥ ꯁꯔꯥꯡꯊꯦꯝ, ꯂꯤꯖꯈꯤꯕ ꯃꯥꯏꯕꯝ ꯗꯤꯖꯃꯅꯤ꯫